ꯃꯇꯝ ꯃꯇꯝꯒꯤ ꯃꯅꯤꯄꯨꯔꯤ ꯋꯥꯔꯤ ꯆꯦꯅꯦꯜꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝ ꯂꯧꯖꯔꯤ꯫ ꯃꯁꯤꯁꯨ ꯄꯨꯗꯨꯅ ꯂꯥꯛꯆꯔꯤ ꯅꯨꯡꯁꯤ ꯄꯔꯃꯤꯁꯟ 16 ꯁꯨꯕ ꯇꯥꯡꯀꯛ꯫ ꯑꯃꯨꯛ ꯃꯌꯥꯝꯒ ꯄꯨꯟꯅ ꯇꯥꯃꯤꯟꯅꯔꯁꯤ꯫ ꯍꯦꯛ ꯊꯣꯛꯂꯛꯄꯒ ꯌꯥꯔꯤꯛ ꯉꯥꯟꯕꯅ ꯃꯥꯒꯤ ꯒꯥꯔꯤꯗ ꯉꯥꯗꯨꯅ ꯂꯩꯔꯝꯕꯗꯨ ꯎꯕꯗ ꯂꯩꯁꯅꯥꯁꯨ ꯆꯞ ꯂꯦꯞꯇꯨꯅ ꯂꯩ꯫ ꯌꯥꯔꯤꯛ ꯉꯥꯟꯕꯅ ꯅꯣꯛꯐꯦꯠꯇ ꯒꯥꯔꯤ ꯊꯣꯡꯗꯨ ꯍꯥꯡꯒꯠꯂꯒ ꯑꯃꯨꯛ ꯌꯦꯡꯂꯛꯄꯗꯨꯗ ꯂꯩꯁꯅꯥꯁꯨ ꯃꯈꯣꯡꯗꯨ ꯇꯞꯂꯤ ꯊꯥꯡꯗꯨꯅ ꯂꯥꯛꯏ꯫ ꯂꯩꯁꯅꯥꯁꯨ ꯇꯞꯅ ꯒꯥꯔꯤꯗꯨ ꯀꯥꯗꯨꯅ ꯐꯝꯈ꯭ꯔꯦ꯫ ꯌꯥꯔꯤꯛ ꯉꯥꯟꯕꯁꯨ ꯑꯃꯨꯛ ꯊꯣꯡꯗꯨ ꯂꯣꯟꯁꯤꯜꯂꯝꯂꯒ ꯅꯥꯀꯟꯒꯤ ꯁꯤꯠꯇꯨꯗ ꯐꯝꯂꯛꯏ꯫ ꯒꯥꯔꯤꯗ ꯍꯦꯛ ꯀꯥꯔꯛꯄꯒ ꯂꯩꯁꯅꯥꯒꯤ ꯅꯥꯀꯟꯗꯨꯗ ꯀꯪꯆꯤꯡ ꯆꯤꯡꯁꯤꯜꯂꯛꯄꯗꯨꯗ ꯂꯩꯁꯅꯥꯁꯨ ꯃꯃꯤꯠꯇꯨ ꯁꯠ ꯎꯏꯁꯤꯜꯂꯒ ꯃꯈꯨꯠꯇ ꯄꯥꯏꯔꯤꯕ ꯕꯦꯒꯇꯨꯅ ꯃꯃꯥꯏꯗꯨ ꯈꯨꯝꯃꯤ꯫ ꯌꯥꯔꯤꯛ ꯉꯥꯟꯕꯁꯨ ꯂꯩꯁꯅꯥꯅ ꯇꯧꯔꯛꯂꯤꯕ ꯃꯑꯣꯡꯗꯨꯗ ꯉꯛꯅ "ꯀꯩꯅꯣ? ꯀꯩꯗꯧꯔꯒꯦ?" ꯂꯩꯁꯅꯥꯁꯨ ꯕꯦꯒꯀꯤ ꯃꯔꯨꯝꯗꯒꯤ ꯍꯥꯏꯐꯦꯠꯇꯪ ꯌꯦꯡꯂꯛꯂꯒ "ꯃꯤꯅ ꯎꯔꯒ ꯐꯖꯔꯣꯏ ꯏꯌꯥꯝꯕ." ꯌꯥꯔꯤꯛ ꯉꯥꯟꯕꯁꯨ ꯂꯩꯁꯅꯥꯅ ꯄꯥꯈꯠꯆꯔꯤꯕꯗꯨ ꯚꯥꯞ ꯇꯥꯔꯦ꯫ ꯇꯨꯃꯤꯟ ꯌꯦꯡꯂꯝꯕꯗꯨ ꯅꯣꯛꯊꯣꯔꯛꯑꯦ꯫ "ꯑꯉꯥꯎꯕꯤꯁꯤꯗꯤ ꯁꯤꯠ ꯕꯦꯜꯁꯦ ꯐꯥꯕꯤꯒꯦ ꯇꯧꯅꯤ ꯅꯪꯕꯣ, ꯑꯉꯥꯎꯕꯤ. ꯅꯪ ꯁꯤꯡꯈ꯭ꯔꯒ ꯆꯥꯗ ꯌꯥꯔꯣꯏꯗꯧꯔꯤ." ꯑꯁꯤ ꯍꯥꯏꯔꯒ ꯁꯤꯠ ꯕꯦꯜꯗꯨ ꯇꯞꯅ ꯐꯥꯕꯤꯔꯛꯏ, ꯑꯗꯨꯒ ꯒꯥꯔꯤꯗꯨ ꯊꯧꯕ ꯍꯧꯈ꯭ꯔꯦ꯫ ꯒꯥꯔꯤꯗꯨ ꯐꯅ ꯁꯥꯡꯅꯗꯤ ꯊꯧꯔꯛꯂꯦ, ꯃꯌꯨꯝ ꯍꯟꯕꯒꯤ ꯂꯝꯕꯤꯗꯨꯁꯨ ꯃꯥꯟꯗꯦ꯫ ꯂꯩꯁꯅꯥꯁꯨ ꯂꯝꯕꯤꯗꯣ ꯁꯨꯝ ꯁꯥꯡꯅ ꯊꯧꯔꯒ ꯂꯥꯛꯄꯁꯤꯗ ꯇꯞꯅ ꯍꯪꯂꯛꯏ, "ꯀꯥꯏꯗꯅꯣ ꯏꯌꯥꯝꯕ?" "ꯀꯥꯏꯗꯅꯣꯃꯗ? ꯑꯗꯣ ꯀꯅꯥꯒꯤꯗꯅꯣ ꯆꯠꯂꯤꯁꯦ?" "ꯌꯧꯔ ꯈꯪꯅꯤ." ꯉꯥꯏꯍꯥꯛ ꯂꯩꯔꯒ ꯊꯣꯡꯒꯥꯜ ꯑꯃꯗ ꯒꯥꯔꯤꯗꯨ ꯐꯠ ꯈꯥꯝꯂꯛꯏ꯫ ꯂꯩꯁꯅꯥꯁꯨ ꯊꯣꯡꯒꯥꯜꯁꯤ ꯎꯕꯗ ꯌꯥꯔꯤꯛ ꯉꯥꯟꯕꯗ ꯐꯠ ꯌꯦꯡꯂꯛꯏ꯫ ꯌꯥꯔꯤꯛ ꯉꯥꯟꯕꯁꯨ ꯂꯩꯁꯅꯥꯅ ꯅꯣꯛꯐꯦꯠ ꯇꯧꯔꯒ "ꯆꯪꯉꯣ, ꯀꯨꯝꯊꯔꯣ." ꯂꯩꯁꯅꯥꯁꯨ ꯅꯣꯛꯐꯦꯠ ꯇꯧꯅ ꯒꯥꯔꯤꯗꯒꯤ ꯀꯨꯝꯈ꯭ꯔꯦ꯫ ꯏꯊꯥ ꯊꯥꯖꯗꯅ ꯉꯁꯤ ꯌꯥꯔꯤꯛ ꯉꯥꯟꯕꯅ ꯂꯝꯗꯝ ꯇꯥꯝꯅ ꯂꯩꯍꯧꯔꯕ ꯃꯄꯥꯝ ꯂꯝꯗꯝꯗ ꯂꯩꯁꯅꯥꯕꯨ ꯄꯨꯗꯨꯅ ꯂꯥꯛꯄꯁꯤꯗ ꯇꯁꯦꯡꯅ ꯂꯩꯁꯅꯥꯒꯤ ꯃꯐꯝꯗꯗꯤ ꯍꯦꯟꯅ ꯄꯦꯟꯖꯔꯦ꯫ ꯏꯁꯧꯗ ꯂꯥꯡꯂꯒ ꯂꯩꯔꯝꯕ ꯃꯥꯒꯤ ꯃꯄꯨꯔꯣꯏꯕ ꯌꯥꯔꯤꯛ ꯉꯥꯟꯕꯅ ꯃꯥꯒꯤ ꯃꯐꯝꯗ ꯃꯤꯅꯨꯡꯁꯤ ꯈꯔ ꯎꯠꯂꯛꯄꯁꯤ ꯎꯕꯗ ꯍꯦꯟꯅ ꯃꯥꯒꯤ ꯊꯃꯣꯏꯗꯗꯤ ꯑꯄꯦꯟꯕ ꯍꯥꯏꯕꯗꯨ ꯑꯣꯏꯔꯦ꯫ ꯃꯥꯡꯒꯣꯜꯗꯨꯗ ꯃꯆꯤꯟ ꯃꯧꯄꯥ ꯑꯅꯤꯗꯨ ꯇꯨꯃꯤꯟ ꯂꯥꯏꯔꯤꯛ ꯑꯧꯔꯥꯏꯗꯨꯅ ꯂꯩꯔꯝꯃꯤ꯫ ꯂꯩꯁꯅꯥꯁꯨ ꯃꯅꯥꯎꯁꯤꯡ ꯎꯕꯗ ꯀꯧꯔꯛꯏ, "ꯌꯥꯍꯦꯟꯕ, ꯂꯥꯟꯉꯝꯕꯤ." ꯂꯥꯟꯉꯝꯕꯤꯒ ꯌꯥꯍꯦꯟꯕꯒꯁꯨ ꯃꯃꯥꯏꯗꯨ ꯐꯠ ꯑꯣꯟꯈꯠꯂꯛꯏ꯫ ꯌꯥꯍꯦꯟꯕꯗꯤ ꯃꯆꯦꯒ ꯃꯕꯥꯏꯒ ꯎꯕꯗ ꯅꯣꯛꯐꯦꯠ ꯇꯧꯅ ꯁꯨꯃꯥꯡꯂꯣꯝꯗ ꯂꯥꯛꯏ꯫ "ꯆꯦ, ꯏꯕꯥꯏ, ꯂꯥꯛꯏꯔꯣ? ꯆꯪꯉꯛꯑꯣ. ꯂꯥꯛꯑꯣ, ꯆꯪꯁꯤ, ꯏꯃꯨꯡ ꯆꯪꯁꯤ." ꯌꯥꯍꯦꯟꯕꯗꯤ ꯌꯥꯔꯤꯛ ꯉꯥꯟꯕꯒꯤ ꯃꯅꯥꯛꯇ ꯑꯣꯏꯅ ꯄꯥꯏꯁꯤꯟꯈ꯭ꯔꯦ꯫ ꯂꯥꯡꯉꯝꯕꯤꯁꯨ ꯃꯆꯦꯒꯤ ꯃꯅꯥꯛꯇ ꯆꯪꯂꯛꯏ꯫ "ꯆꯦ, ꯏꯇꯩ, ꯆꯨꯝꯅ ꯁꯨꯝ ꯂꯥꯛꯄꯔꯣ?" ꯌꯥꯔꯤꯛ ꯉꯥꯟꯕꯁꯨ ꯌꯥꯍꯦꯟꯕꯗ ꯂꯦꯡꯒꯣꯜꯂꯒ "ꯅꯣꯏꯅꯤ ꯀꯝꯗꯧꯔꯤꯕ ꯖꯥꯠꯅꯣꯅ ꯅꯆꯦꯒ ꯑꯩꯒꯅ ꯆꯦꯛ ꯇꯧꯕ ꯂꯥꯛꯏꯅꯤ." ꯌꯥꯍꯦꯟꯕꯅ "ꯏꯕꯥꯏ, ꯆꯥꯛ ꯆꯥꯈ꯭ꯔꯣ ꯑꯗꯨꯗꯤ, ꯑꯃ ꯇꯥꯃꯨ ꯑꯃꯁꯨ." ꯇꯥꯂꯛꯇꯨꯗ ꯇꯥꯟ ꯌꯥꯝ ꯆꯥꯅ ꯌꯥꯏꯐꯕꯁꯨ ꯏꯃꯨꯡꯂꯣꯝꯗꯩ ꯊꯣꯛꯂꯛꯄꯅꯤ꯫ "ꯏꯁꯦꯟꯕꯣꯏ, ꯅꯣꯏ ꯃꯆꯨꯁꯦ..." ꯃꯈꯨꯠꯇ ꯃꯆꯨ ꯄꯦꯀꯦꯠ ꯑꯃ ꯄꯥꯏꯔꯒ ꯂꯥꯎꯔꯒ ꯊꯣꯛꯂꯛꯄꯅꯤ ꯌꯥꯏꯐꯕꯁꯨ꯫ ꯌꯥꯔꯤꯛ ꯉꯥꯟꯕꯒ ꯂꯩꯁꯅꯥꯒꯅ ꯃꯄꯥꯟꯗ ꯂꯦꯞꯇꯨꯅ ꯂꯩꯔꯝꯕꯗꯨꯗ ꯃꯌꯥ ꯀꯥꯔꯛꯏ꯫ ꯌꯥꯔꯤꯛ ꯉꯥꯟꯕꯁꯨ ꯌꯥꯏꯐꯕꯅ ꯃꯐꯝꯁꯤꯗ ꯂꯩꯔꯝꯕꯁꯤꯗ ꯃꯥꯒꯤ ꯄꯤꯁꯨꯝ ꯅꯥꯝꯃ ꯆꯤꯡꯈꯠꯂꯒ ꯌꯦꯡꯂꯛꯄꯗꯨ ꯇꯧꯔꯛꯏ꯫ ꯌꯥꯏꯐꯕꯁꯨ ꯅꯣꯛꯁꯤꯟꯅꯔꯒ "ꯏꯇꯩꯃ, ꯌꯥꯝꯕꯣ, ꯂꯥꯛꯏꯔꯣ ꯆꯨꯝꯅ?" ꯂꯥꯟꯉꯝꯕꯤꯁꯨ ꯃꯃꯥꯏꯗꯨ ꯑꯃꯨꯛ ꯃꯈꯨꯠ ꯅꯥꯝꯃꯅ ꯈꯨꯝꯂꯒ ꯂꯩꯈ꯭ꯔꯦ꯫ ꯂꯩꯁꯅꯥꯗꯤ ꯃꯆꯟꯅꯨꯄꯤꯗ ꯑꯃꯨꯛ ꯌꯦꯡ, ꯌꯥꯏꯐꯕꯗ ꯑꯃꯨꯛ ꯌꯦꯡ ꯇꯧꯔꯦ꯫ ꯌꯥꯍꯦꯟꯕꯗꯤ ꯏꯆꯝ ꯆꯝꯅ ꯑꯗꯨꯃꯛ ꯌꯥꯔꯤꯛ ꯉꯥꯟꯕꯗ ꯍꯥꯏꯗꯣꯔꯛꯂꯦ, "ꯇꯥꯃꯣ ꯌꯥꯏꯐꯅ ꯑꯗꯨꯝ ꯆꯦ ꯏꯕꯥꯅꯤ ꯁꯪꯕꯤꯉꯣ. ꯑꯩꯈꯣই ꯆꯦꯁꯨ 12 ꯊꯥꯒꯗꯕꯅꯦꯅ ꯂꯥꯏꯔꯤꯛ ꯑꯣꯏꯅ ꯑꯗꯨꯝ ꯄꯥꯍꯜꯂꯦ. ꯆꯥꯛꯁꯨ ꯇꯥꯃꯣ ꯌꯥꯏꯐꯅ ꯑꯗꯨꯝ ꯊꯣꯡꯕꯤꯌꯦ." ꯌꯥꯔꯤꯛ ꯉꯥꯟꯕꯁꯨ ꯌꯥꯍꯦꯟꯕꯅ ꯁꯤꯠ ꯅꯥꯟꯅ ꯍꯥꯏꯗꯣꯔꯛꯄꯗꯨꯗ ꯅꯣꯛꯐꯦꯠ ꯇꯧꯅ "ꯑꯣꯍꯣ, ꯃꯥꯗꯤ ꯁꯤꯗ ꯂꯩꯕ ꯀꯌꯥꯝ ꯀꯨꯏꯔꯕ?" ꯌꯥꯍꯦꯟꯕꯅ "ꯑꯌꯨꯛ ꯅꯨꯡꯊꯤꯜꯗꯤ ꯊꯕꯛ ꯆꯠꯂꯦ, ꯑꯗꯨꯒ ꯅꯨꯃꯤꯗꯥꯡꯗꯤ ꯁꯤꯗ ꯂꯦꯛꯇꯕꯁꯨ ꯌꯥꯎꯋꯦ ꯏꯕꯥꯏ." ꯌꯥꯔꯤꯛ ꯉꯥꯟꯕꯁꯨ ꯌꯥꯏꯐꯕꯗ ꯌꯦꯡꯂꯛꯑꯒ "ꯑꯣꯍꯣ, ꯅꯨꯄꯥ ꯃꯆꯥꯁꯦ ꯌꯥꯝ ꯇꯧꯔꯝꯃꯤ ꯖꯥꯠꯅꯤꯗꯅ."
ꯌꯥꯏꯐꯕꯁꯨ ꯆꯦꯟꯕ ꯌꯥꯔꯔꯣꯏ ꯈꯪꯕꯅ ꯃꯇꯣꯝꯇ ꯅꯣꯛꯐꯦꯠ ꯇꯧꯅ ꯌꯥꯏꯔꯤꯛ ꯉꯥꯟꯕꯗ ꯌꯦꯡꯂꯤ꯫ ꯂꯩꯁꯅꯥꯁꯨ ꯃꯆꯟꯅꯨꯄꯤꯗ ꯇꯞꯅ ꯍꯪꯂꯛꯏ, "ꯅꯕꯥꯅꯤꯒꯤꯁꯤꯕꯣ?" ꯃꯈꯥ ꯇꯥꯗ꯭ꯔꯤꯉꯩ ꯂꯥꯡꯉꯝꯕꯤꯅ, "ꯑꯁ, ꯑꯩꯈꯣꯏ ꯆꯦꯁꯤꯃ ꯀꯩꯅꯣ?" ꯌꯥꯏꯔꯤꯛ ꯉꯥꯟꯕꯁꯨ ꯌꯥꯍꯟꯕ ꯀꯣꯂꯝꯕꯗꯨ ꯊꯥꯗꯣꯛꯂꯒ ꯌꯥꯏꯐꯕꯒꯤ ꯃꯅꯥꯛꯇ ꯆꯪꯁꯤꯜꯂꯒ ꯐꯠ ꯃꯈꯨꯠ ꯅꯥꯝꯃꯗꯨꯅ ꯌꯥꯏꯐꯕꯗ ꯂꯦꯡꯒꯣꯜꯂꯒ, "ꯅꯌꯨꯝꯗ ꯍꯜꯂꯛꯇꯦꯅ ꯄꯥꯎ ꯇꯥꯏꯁꯤꯗꯤ ꯅꯪꯅ ꯁ꯭ꯋꯥꯏꯗ ꯌꯥꯝꯅ ꯄ꯭ꯔꯣꯇꯦꯛꯁꯟ ꯇꯧꯕꯩ ꯑꯣꯏꯔꯦ." ꯌꯥꯏꯐꯕꯁꯨ ꯃꯈꯨꯠꯇꯨ ꯂꯧꯊꯣꯛꯅꯕ ꯄꯣꯞ ꯊꯥꯔꯒ, "ꯑꯁ, ꯐꯨꯂꯦꯝꯕꯨ, ꯁꯦ ꯊꯥꯗꯣꯛꯎꯕ, ꯑꯉꯥꯡ ꯅꯨꯡꯉꯥꯏꯅꯤ." ꯑꯁꯤ ꯍꯥꯏꯔꯒ ꯌꯥꯏꯔꯤꯛ ꯉꯥꯟꯕꯁꯨ ꯌꯥꯏꯐꯕꯕꯨ ꯏꯃꯨꯡꯗ ꯆꯤꯡꯂꯒ ꯄꯨꯁꯤꯟꯈ꯭ꯔꯦ꯫ ꯇꯥꯛꯊꯣꯛꯇꯅ ꯂꯥꯛꯏ ꯍꯥꯏꯗꯨꯅ ꯃꯅꯥꯎꯁꯤꯡꯅ ꯂꯩꯁꯅꯥꯒ ꯌꯥꯏꯔꯤꯛ ꯉꯥꯟꯕꯒꯁꯨ ꯆꯥꯛ ꯆꯥꯗꯅ ꯍꯟꯈꯤꯕꯗꯨ ꯌꯥꯗ꯭ꯔꯦ꯫ ꯆꯥꯛ ꯏꯁꯤꯡ ꯄꯨꯂꯞ ꯆꯥꯃꯤꯟꯅꯔꯒ ꯂꯩꯁꯅꯥꯒ ꯌꯥꯏꯔꯤꯛ ꯉꯥꯟꯕꯒꯁꯨ ꯍꯟꯅꯕ ꯊꯣꯔꯛꯂꯦ꯫ ꯄꯨꯡꯗꯤ ꯐꯅ ꯊꯦꯡꯂꯝꯂꯦ꯫ ꯂꯥꯡꯉꯝꯕꯤꯅ, "ꯐꯖꯅ ꯆꯠꯂꯣꯀꯣ ꯆꯦ." "ꯏꯪꯊꯤꯖꯅ ꯂꯩꯌꯨꯀꯣ ꯅꯕꯥꯅꯤ." ꯌꯥꯏꯔꯤꯛ ꯉꯥꯟꯕꯁꯨ ꯌꯥꯍꯟꯕꯗ ꯑꯣꯟꯁꯤꯜꯂꯛꯂꯒ, "ꯂꯥꯏꯔꯤꯛ ꯀꯟꯅ ꯍꯣꯠꯅꯧꯀꯣ. ꯅꯪꯅ ꯄꯥꯝꯕ ꯂꯥꯏꯟꯗ ꯏꯕꯥꯏꯅ ꯆꯪꯍꯟꯗꯣꯏꯅꯤ. ꯑꯦꯅꯤ ꯐꯤꯜꯗ ꯅꯪꯅ ꯆꯪꯅꯤꯡꯕꯗꯣ ꯑꯩꯅ ꯁꯄꯣꯔꯠ ꯇꯧꯗꯣꯏꯅꯤ." ꯂꯩꯁꯅꯥꯁꯨ ꯌꯥꯏꯔꯤꯛ ꯉꯥꯟꯕꯅ ꯃꯧꯄꯥꯗ ꯅꯨꯡꯁꯤꯅ ꯑꯗꯨꯝꯅꯒ ꯍꯥꯏꯔꯛꯄꯗꯨ ꯎꯕꯗ ꯍꯥꯏꯐꯦꯠ ꯆꯞꯊꯗꯨꯅ ꯌꯦꯡꯉꯤ꯫ ꯑꯃꯨꯛꯁꯨ ꯌꯥꯏꯐꯕꯗ ꯑꯣꯟꯁꯤꯜꯂꯛꯂꯒ, "ꯌꯥꯏꯐ, ꯏꯇꯩꯃ ꯀꯩ ꯍꯥꯏ?" ꯂꯩꯁꯅꯥꯁꯨ ꯅꯣꯛꯐꯦꯠ ꯇꯧꯔꯒ, "ꯃꯇꯝ ꯈꯔꯗꯤ ꯏꯅꯥꯎꯅ ꯃꯈꯣꯏ ꯑꯅꯤꯁꯦ ꯈꯔ ꯁꯦꯟꯅꯕꯤꯕ ꯇꯥꯔꯦ. ꯅꯇꯩꯃꯅ ꯅꯪꯒꯤ ꯇ꯭ꯔꯤꯠ ꯁꯣꯏꯗꯅ ꯄꯤꯒꯅꯤ." ꯌꯥꯏꯐꯕꯁꯨ ꯃꯀꯣꯛꯇꯨ ꯈꯖꯤꯛ ꯍꯣꯠꯂꯒ ꯃꯌꯥ ꯏꯍꯤ ꯍꯤꯒꯠꯈꯩ꯫ "ꯑꯧ, ꯑꯄꯥꯝꯕ ꯑꯃꯗꯤ ꯂꯩꯔꯦ. ꯑꯗꯣ ꯀꯣꯟꯅ ꯂꯧꯔꯒꯦ, ꯏꯇꯩꯃꯗꯩ ꯑꯌꯥꯕ ꯂꯧꯔꯒ." ꯑꯁꯤ ꯍꯥꯏꯔꯒ ꯂꯥꯡꯉꯝꯕꯤꯗ ꯌꯦꯡꯂꯛꯏ꯫ ꯂꯥꯡꯉꯝꯕꯤꯁꯨ ꯃꯃꯤꯠꯇꯨ ꯐꯩꯅ ꯌꯦꯡꯂꯛꯇꯨꯅ ꯂꯩꯔꯝꯃꯤ꯫ ꯌꯥꯏꯐꯕꯁꯨ ꯑꯃꯨꯛ ꯃꯤꯠꯆꯤꯗꯨ ꯈꯠꯆꯤꯜꯂꯦ꯫ ꯌꯥꯏꯔꯤꯛ ꯉꯥꯟꯕꯅ, "ꯍꯣꯏ, ꯁꯛ ꯐꯖꯕ." ꯌꯥꯏꯐꯕꯁꯨ ꯈꯪꯄ꯭ꯔꯦꯛ ꯈꯪꯅ, "ꯍꯥꯎ ꯌꯥꯝꯕꯨ." "ꯅꯇꯩꯃ ꯌꯥꯎꯕꯩ ꯐꯕꯅꯦ ꯅꯪ. ꯌꯥꯎꯔꯝꯗ꯭ꯔꯗꯤꯅꯦ, ꯅꯪꯀꯣ." ꯌꯥꯏꯐꯕꯁꯨ ꯃꯌꯥ ꯏꯍꯤ ꯍꯤꯒꯠꯈꯩ꯫ "ꯑꯩ ꯂꯩꯍꯧꯈꯤꯒꯦ ꯑꯗꯨꯗꯤ ꯌꯥꯝꯕꯨ." ꯌꯥꯏꯔꯤꯛ ꯉꯥꯟꯕꯅ, "ꯍꯣꯏ, ꯆꯠꯂꯦꯀꯣ. ꯌꯥꯍꯟꯕ, ꯂꯥꯡꯉꯝꯕꯤ, ꯆꯠꯂꯦꯀꯣ." "ꯍꯣꯏ ꯏꯇꯩ." "ꯍꯣꯏ ꯚꯥꯏ, ꯑꯩꯁꯨ ꯂꯩꯍꯧꯈꯤꯒꯦ ꯏꯇꯩꯃ, ꯌꯥꯝꯕꯣ." ꯂꯩꯁꯅꯥꯒ ꯌꯥꯏꯔꯤꯛ ꯉꯥꯟꯕꯒꯁꯨ ꯊꯣꯛꯂꯛꯂꯦ꯫ ꯒꯦꯠ ꯐꯥꯎ ꯊꯤꯟꯗꯣꯛꯄꯤꯔꯒ ꯃꯈꯣꯏ ꯑꯅꯤꯗꯨ ꯌꯨꯝ ꯇꯥꯟꯅ ꯍꯜꯂꯛꯂꯦ꯫ ꯂꯝꯕꯤ ꯑꯗꯨꯛ ꯁꯥꯡꯅ ꯒꯥꯔꯤ ꯊꯧꯗꯨꯅ ꯂꯥꯛꯄꯗꯣ ꯂꯩꯁꯅꯥꯗꯤ ꯋꯥ ꯑꯃꯐꯥꯎ ꯍꯥꯏꯔꯛꯇꯦ꯫ ꯌꯥꯏꯔꯤꯛ ꯉꯥꯟꯕꯁꯨ ꯐꯂꯞ ꯌꯦꯡꯂꯤꯕꯅꯤ꯫ ꯑꯗꯨꯕꯨ ꯂꯩꯁꯅꯥꯒꯤ ꯃꯥꯏꯊꯣꯡꯗꯨ ꯌꯦꯡꯕꯗ ꯀꯔꯤꯒꯨꯝꯕ ꯑꯃ ꯅꯨꯡꯉꯥꯏꯇꯕ ꯑꯃ ꯂꯩꯔꯦ ꯍꯥꯏꯕꯁꯨ ꯃꯥ ꯈꯪꯂꯦ꯫ ꯌꯥꯏꯔꯤꯛ ꯉꯥꯟꯕꯁꯨ ꯒꯥꯔꯤꯗꯨ ꯁꯥꯏꯠ ꯑꯃꯗ ꯈꯥꯝꯂꯒ ꯂꯩꯁꯅꯥꯗ ꯌꯦꯡꯂꯛꯏ꯫ "ꯀꯩꯗꯧꯔꯒꯦ? ꯅꯁꯥ ꯉꯝꯂꯛꯇ꯭ꯔꯕꯣ?" "ꯑꯩ ꯄꯨꯛ ꯁꯧꯒꯠꯄ ꯃꯥꯜꯂꯦ. ꯌꯥꯝ ꯅꯥꯏ." "ꯃꯣꯔꯣꯛ ꯈꯔ ꯆꯥꯔꯛꯄꯗꯨꯒꯤꯔꯣ?" "ꯑꯗꯨꯒꯤ ꯑꯣꯏꯔꯗꯤ ꯉꯥꯏꯈꯣ, ꯑꯩ ꯍꯤꯗꯥꯛ ꯂꯩꯔꯛꯎꯔꯣ?" "ꯌꯥꯝꯕꯣ, ꯌꯥꯔꯅꯤꯗ. ꯌꯨꯝ ꯌꯧꯅꯕ ꯑꯗꯨꯝ ꯆꯠꯂꯁꯦ." ꯌꯥꯏꯔꯤꯛ ꯉꯥꯟꯕꯁꯨ ꯂꯩꯁꯅꯥꯗ ꯉꯥꯏꯍꯥꯛ ꯌꯦꯡꯂꯒ ꯂꯩ꯫ ꯋꯥ ꯂꯥꯡꯒ ꯍꯥꯏꯔꯝꯗꯕꯤ ꯒꯥꯔꯤꯗꯩ ꯐꯠ ꯀꯨꯝꯊꯈ꯭ꯔꯦ꯫ ꯂꯩꯁꯅꯥꯁꯨ ꯉꯥꯏꯈꯣ ꯍꯥꯏꯅ ꯈꯥꯝꯕꯁꯨ ꯉꯝꯍꯧꯗ꯭ꯔꯦ꯫ ꯉꯥꯏꯍꯥꯛ ꯒꯥꯔꯤ ꯃꯅꯨꯡꯗ ꯐꯝꯗꯨꯅ ꯂꯩꯔꯕ ꯇꯨꯡꯗ ꯊꯣꯡꯗꯨ ꯐꯠ ꯍꯥꯡꯂꯛꯏ꯫ ꯌꯥꯏꯔꯤꯛ ꯉꯥꯟꯕꯁꯨ ꯃꯈꯨꯠꯇꯨꯗ ꯏꯁꯤꯡ ꯕꯣꯇꯜ ꯑꯃꯁꯨ ꯄꯥꯏꯔꯛꯏ, ꯑꯗꯨꯒ ꯄꯣꯂꯤꯊꯤꯟ ꯕꯦꯒ ꯑꯃꯁꯨ ꯄꯥꯏꯔꯤ꯫ ꯂꯩꯁꯅꯥꯗꯤ ꯌꯥꯏꯔꯤꯛ ꯉꯥꯟꯕꯅ ꯃꯨꯟꯅ ꯌꯦꯡꯂꯛꯏ꯫ ꯌꯥꯏꯔꯤꯛ ꯉꯥꯟꯕꯅ, "ꯁꯦ, ꯒꯨꯂꯤꯁꯤ ꯆꯥꯁꯜꯂꯨ, ꯄꯨꯛ ꯁꯧꯒꯠꯄꯗꯣ ꯈꯔ ꯐꯅꯕ." ꯂꯩꯁꯅꯥꯅ ꯋꯥ ꯑꯃꯐꯥꯎ ꯍꯥꯏꯗ꯭ꯔꯤꯉꯩ ꯃꯥꯅ ꯍꯥꯟꯅ ꯍꯦꯛꯇ ꯒꯨꯂꯤꯗꯣ ꯁꯠ ꯈꯣꯛꯄꯤꯔꯒ ꯂꯩꯁꯅꯥꯒꯤ ꯃꯌꯥꯗ ꯁꯠ ꯏꯟꯁꯤꯜꯂꯛꯏ꯫ ꯑꯗꯨꯒ ꯏꯁꯤꯡ ꯕꯣꯇꯜꯗꯨꯒꯤ ꯃꯈꯨꯝꯗꯨꯁꯨ ꯐꯠ ꯍꯥꯡꯗꯣꯛꯄꯤꯔꯒ ꯏꯁꯤꯡꯗꯨꯁꯨ ꯇꯞꯅ ꯄꯤꯊꯔꯛꯏ꯫ ꯉꯥꯏꯍꯥꯛꯇꯨꯗ ꯉꯥꯏꯈꯣꯒ ꯍꯥꯏꯕ ꯉꯝꯗ ꯁꯠ ꯐꯠꯅꯤ ꯌꯥꯏꯔꯤꯛ ꯉꯥꯟꯕꯅ ꯇꯧꯔꯛꯂꯤꯕꯗꯣ꯫ ꯌꯥꯏꯔꯤꯛ ꯉꯥꯟꯕꯅ, "ꯌꯥꯔꯗ, ꯆꯠꯂꯁꯤꯔꯣ? ꯅꯠꯇ꯭ꯔꯒ ꯉꯥꯏꯍꯥꯛ ꯂꯩꯈꯤꯁꯤꯔꯣ?" ꯂꯩꯁꯅꯥꯁꯨ ꯐꯠ ꯏꯇꯤꯡ ꯇꯤꯡꯅ, "ꯆꯠꯂꯁꯤ ꯑꯗꯨꯝ ꯌꯥꯝꯕꯣ." "ꯍꯣꯏ, ꯆꯠꯂꯁꯦ." ꯌꯥꯏꯔꯤꯛ ꯉꯥꯟꯕꯁꯨ ꯒꯥꯔꯤꯗꯨ ꯁꯠ ꯁ꯭ꯇꯥꯔꯠ ꯇꯧꯔꯒ ꯊꯧꯕ ꯍꯧꯔꯦ꯫ ꯁꯣꯝꯗꯅ ꯄꯨꯔꯤꯛꯂꯦꯝꯕꯅ, "ꯁꯤꯖ, ꯅꯆꯥꯅꯨꯄꯥꯗꯨꯕꯨ ꯀꯥꯏꯗ ꯆꯠꯂꯦ ꯍꯥꯏꯒꯦꯅꯦ?" ꯂꯩꯃꯅ, "ꯍꯣ, ꯏꯃꯧꯒ ꯄꯨꯟꯅ ꯆꯠꯄ ꯃꯥꯜꯂꯦ ꯃꯣꯏ ꯄꯥꯕꯨꯡ."
ꯍꯪꯂꯨꯗ꯭ꯔꯁꯨ ꯌꯥꯔꯦ ꯏꯃꯧꯒ ꯄꯨꯟꯅ ꯆꯠꯄꯕꯨ ꯄꯨꯔꯤꯛ ꯂꯦꯝꯕꯅ ꯅꯠꯇꯦꯅꯦ ꯅꯆꯥꯅꯤꯄꯥꯁꯤꯕꯨ ꯋꯥꯈꯜ ꯇꯥꯔꯕ ꯖꯥꯠꯂꯅꯦ 마수 스크루 남토고도고 신그러버자로 레이무스 녹라가 나 먹는네 레신크리 뿌릭 렘바나 호 아도 어디 마파이다나 가라이더기 와랑 가이나더비도 아이디네 그야 밤기드리고 레이마나 모이 바봉 로우드나 안남칸 크르바나 자누파세 이모 잉잉 라우비세 핵락비더기네 loina phakrabani nungsikre idi mause ai hek lauradana purik lemba sumagi loina bida hai icha thanil magi kada leramgani tangbu hanu thangsida ikaiba khara khara khangune leimana hare moi pabung di kayam ikai khangedana angang sing leibasidane saul mamai panba mai thongdo off tawkhriba natro angang leitradi amu on tawrok toiramni khangi Ngangaringay mapalomda gari hon pirakpaduda Leimasu tari Leimana Nachana maulakri mo'y pabong Gate to so gatekeeper laribado na hanglakpaduda Yarik nga masu machin na tablak na sola Pabong hala asala Garage samna gari do thawjalam laga Laisnaga punay mong da changla Yumjawgi thongdo hanglaga changlakpada Mapabong purik lemba pamlaga larambaduda Yarik nga masu tapna Pabong Yumda yorpa kayam kuirake kuidrida Leisna so mana iliba phidu makokta khochi khumdaga chakti chabiraba pabo imongna thongbudi chadri adona khoina masina thongbudi chare Leimana taptai chakrido hauti ka gaina imong wangda yoliro aibo Leisna so nokfet tawe purik lembana adona khoyanina kai kai da yoraba Yarik ngal masu Leisna na haifening la yumda chalubane angang sino kamay tawrige na suming lubane adudi hayeng giluhong masidi kamay tawba Yarik ngal masu ngak na kana giluhong mano ay sa babo chingkayo ginatabra Leimana ihe Kawin niya ay dito'y ba? Tanil giluhong ba say, chingkay giluhong ba numita, puna matadapang dyan na ramine. Yarik ngan ba di, tanil giluhong ba giharap ba sida? Ima sila, kaino. Madi kayda, bulyum di kaydo ito ba? Purik liyan ba na? Adunay pa na hay kita ram nipsi. Hayeng say, tanil giluhong ba say, hotel na tawag batari. Nupi mayong gimiga so, Yanari Aduna namasiga aigadi yaudaba yadri Nang chingkay hoigidi ne Azanaba sengdo omo Matang na yadaba gani haibado Nang nadum sengdo omo Leimana Aduni Luhong basidi imasi hoi ahalsak na yaudaba yadaba nini toiba Ado Bimaga nakwayani adum yaunaba to Nakwayani yauradi Makoy sa wakal do kara nungay sanidana Yarik ngan ba na Hoy pabong, ay chingkay da sa haragi. Ado, ay di tanil ka bawse. Sukang bukang din. Leimana, ho ni di singe, nang anang kande. Mama sige, chilak paluda, Leisna da haifet yenge. Leisna di mangwanda ka yung lamde, mama si daw ni yung gagalay rame. Yarik nga baso, machindu tong tok laga. Ay bukayam anang kaladra. Asi haraga magi katam na makong dugam-gam thangdo na changkre. Leimasu Leisna doon silaglaga. Bima, masigi di po thazaro. Hayeng di masi hoiso, gantachat kani. Nakoiso tabag chatok baningan ngan natum na batawro. Po thajawro. Hoy masi. Leisna sumagi kada changkre. Matanggi numit ni, ayok angan bado marang-marang ni. Tanil dia jobo taba ama laibana. Magi marupsingdo, loy na mag-ayukto da thongdare. Leisna so, maning magkuchat na bagay, jen dun hot na jay. Leimana, Bema, ado di masyo hoy chalo kige ko. Nakoy sune, horing nga tadum chat na bataw ko. Hoy masi, purik lemba na. Siza,
ꯃꯇꯝꯁꯦ ꯌꯥꯗ꯭ꯔꯦꯅꯦ, ꯆꯠꯂꯁꯤꯅꯦ ꯅꯪꯕꯣ. ꯑꯣ ꯍꯣꯏ, ꯆꯠꯂꯁꯦ ꯆꯠꯂꯁꯦ. ꯌꯥꯔꯛ ꯉꯥꯟꯕꯁꯨ ꯊꯧꯔꯝ ꯑꯃ ꯂꯩꯕꯗꯨꯅ ꯑꯋꯥꯠ ꯑꯄꯥ ꯌꯦꯡꯗꯨꯅ ꯆꯪꯒꯗꯧꯕ ꯄꯣꯠꯂꯝꯁꯤꯡꯗꯨ ꯃꯥꯅ ꯂꯣꯏꯅ ꯁꯤꯜꯂꯦ. ꯃꯃꯥ ꯃꯄꯥꯕꯨꯗꯤ ꯃꯥꯒꯤ ꯒꯥꯔꯤꯗ ꯍꯥꯞꯇꯨꯅ ꯊꯧꯈ꯭ꯔꯦ. ꯑꯇꯩ ꯂꯩꯀꯥꯏꯒꯤ ꯑꯍꯜ ꯂꯃꯟ ꯌꯥꯎꯕꯁꯤꯡꯗꯨꯅ ꯃꯈꯣꯏꯅ ꯍꯥꯏꯅꯕ ꯒꯥꯔꯤꯁꯤꯡꯗꯨꯗ ꯃꯔꯤ ꯃꯔꯤ ꯀꯥꯗꯨꯅ ꯆꯠꯈ꯭ꯔꯦ꯫